2013ꯒꯤ ꯑꯦꯄ꯭ꯔꯤꯜꯗ ꯔꯤꯝꯁꯇ ꯖꯨꯅꯤꯌꯔ ꯔꯤꯁꯔꯆ ꯐꯦꯂꯣ, JRF researcher ꯁꯩꯇꯕꯃꯥꯒꯤ murder ꯀꯦꯁꯇ ꯆꯦꯟꯅꯕꯅꯤ ꯍꯥꯏꯕ ꯏꯔꯤꯜꯕꯨꯡ ꯊꯣꯡꯈꯣꯡꯗꯒꯤ ꯈꯦꯇ꯭ꯔꯤꯃꯌꯨꯝ ꯕꯤꯖꯨ, ꯑꯇꯣꯞꯄ ꯃꯤꯡ ꯍꯣꯂꯦꯟꯗ꯭ꯔꯣ, ꯑꯄꯣꯛꯄ ꯏꯕꯨꯡꯉꯣ ꯑꯃꯁꯨꯡ ꯊꯝꯕꯥꯜꯈꯣꯡ ꯁꯥꯕꯜ ꯂꯩꯀꯥꯏꯗꯒꯤ ꯊꯣꯏꯖꯝ ꯊꯦꯁꯤꯁ, ꯑꯇꯣꯞꯄ ꯃꯤꯡ ꯑꯕꯣꯏ, ꯑꯇꯣꯞꯄ ꯃꯤꯡ ꯖꯦꯝꯁ, ꯑꯄꯣꯛꯄ ꯇꯤ ꯖꯨꯒꯤꯟꯗ꯭ꯔꯣ, ꯃꯥꯏꯕꯝ ꯃꯅꯣꯖ ꯀꯨꯃꯥꯔ, ꯁꯦꯁꯟ ꯖꯖ, ꯏꯝꯐꯥꯜ ꯏꯁ ꯀꯣꯔꯠꯅ ꯃꯔꯥꯜ ꯂꯩꯔꯦ ꯍꯥꯏꯅ ꯂꯥꯎꯊꯣꯛꯈꯤꯕꯒ ꯂꯣꯏꯅꯅ ꯃꯈꯣꯏꯒꯤ ꯃꯊꯛꯇ ꯄꯤꯒꯗꯕ ꯆꯩꯔꯥꯛ ꯂꯥꯎꯊꯣꯛꯅꯕ ꯊꯥ ꯑꯁꯤꯒꯤ 16ꯇ ꯁꯦꯟꯇꯦꯟꯁ ꯍꯤꯌꯔꯤꯡꯒꯤ ꯃꯇꯝ ꯂꯦꯞꯈ꯭ꯔꯦ꯫ ꯏꯟꯗꯤꯌꯥꯒꯤ ꯑꯣꯏꯅ ꯀꯣꯚꯤꯗ-19 ꯂꯥꯏꯅꯥꯅ ꯅꯥꯕꯒꯤ ꯆꯥꯡ ꯍꯟꯊꯔꯛꯂꯒ ꯃꯅꯤꯄꯨꯔꯒꯤ ꯑꯣꯏꯅ ꯍꯦꯟꯒꯠꯂꯛꯂꯤꯕ ꯑꯁꯤꯗ ꯂꯩꯉꯥꯛꯅ ꯑꯍꯦꯟꯕ ꯃꯤꯠꯌꯦꯡ ꯆꯪꯍꯟꯅꯤꯡꯏ ꯍꯥꯏꯅ ꯃꯅꯤꯄꯨꯔ ꯄ꯭ꯔꯗꯦꯁ ꯀꯪꯒ꯭ꯔꯦꯁ ꯄꯥꯔꯇꯤꯒꯤ ꯃꯥꯏꯀꯩꯗꯒꯤ ꯐꯣꯡꯗꯣꯔꯛꯂꯤ꯫ ꯉꯁꯤ ꯀꯪꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝ ꯑꯃꯗ ꯍꯥꯟꯅꯒꯤ ꯃꯤꯅꯤꯁꯇꯔ ꯃꯣꯏꯔꯥꯡꯊꯦꯝ ꯍꯦꯃꯟꯇꯅ ꯍꯥꯏꯈꯤꯕꯗ, ꯍꯥꯟꯅ ꯀꯣꯚꯤꯗ-19 ꯂꯥꯏꯅꯥ ꯂꯥꯛꯇ꯭ꯔꯤꯉꯩ ꯃꯇꯝꯗ ꯔꯤꯝꯁ ꯍꯣꯁꯄꯤꯇꯥꯜꯗ ꯅꯣꯡꯃꯗ ꯃꯤꯑꯣꯏ 1000 ꯂꯥꯛꯇꯨꯅ ꯑꯅꯥꯕ ꯀꯌꯥ ꯂꯥꯌꯦꯡꯂꯝꯃꯤ꯫ ꯑꯗꯨꯕꯨ ꯍꯧꯖꯤꯛꯇꯤ ꯀꯣꯚꯤꯗ-19 ꯂꯥꯏꯅꯥꯅ ꯃꯔꯝ ꯑꯣꯏꯔꯒ ꯍꯣꯁꯄꯤꯇꯥꯜꯗ ꯆꯠꯇꯨꯅ ꯂꯥꯌꯦꯡꯕꯒꯤ ꯆꯥꯡ ꯑꯗꯨꯛꯀꯤ ꯃꯇꯤꯛ ꯍꯟꯊꯔꯛꯂꯤ꯫ ꯃꯁꯤꯅ ꯑꯆꯧꯕ ꯂꯥꯏꯅꯥ ꯀꯌꯥꯒ ꯂꯣꯏꯅꯗꯨꯅ ꯂꯩꯕ ꯃꯤꯑꯣꯏꯁꯤꯡ ꯁꯤꯕꯒꯤ ꯆꯥꯡ ꯍꯦꯟꯒꯠꯂꯛꯂꯤ꯫ ꯀꯣꯚꯤꯗ-19 ꯂꯥꯏꯆꯠꯅ ꯃꯥꯂꯦꯝꯒꯤ ꯂꯩꯄꯥꯛꯁꯤꯡꯗ ꯁꯤꯍꯟꯈꯤꯕ ꯃꯁꯤꯡ 16,12,362 ꯌꯧꯈ꯭ꯔꯦ꯫ ꯍꯧꯖꯤꯛ ꯐꯥꯎꯕꯗ ꯂꯥꯏꯆꯠ ꯑꯁꯤꯅ ꯁꯣꯛꯍꯟꯈꯤꯕ ꯃꯁꯤꯡ ꯀ꯭ꯔꯣꯔ 7,22,52,541 ꯌꯧꯈ꯭ꯔꯦ꯫ ꯃꯁꯤꯒꯤ ꯃꯅꯨꯡꯗ ꯑꯄꯨꯟꯕ ꯃꯤꯑꯣꯏ ꯀ꯭ꯔꯣꯔ 4,72,49,332ꯗꯤ ꯐꯒꯠꯂꯛꯄꯗꯒꯤ ꯗꯤꯁꯆꯥꯔꯖ ꯇꯧꯈ꯭ꯔꯦ꯫ ꯂꯥꯏꯆꯠ ꯑꯁꯤꯅ ꯁꯣꯛꯍꯜꯂꯕ ꯂꯩꯄꯥꯛꯁꯤꯡꯒꯤ ꯃꯅꯨꯡꯗ ꯑꯅꯤꯁꯨꯕꯗ ꯂꯩꯔꯤꯕ ꯏꯟꯗꯤꯌꯥꯗ ꯂꯥꯏꯆꯠ ꯑꯁꯤꯅ ꯃꯤꯑꯣꯏ 1,43,355 ꯁꯤꯍꯟꯈ꯭ꯔꯦ꯫ ꯂꯩꯄꯥꯛ ꯑꯁꯤꯗ ꯀꯣꯚꯤꯗ-19 ꯄꯣꯖꯤꯇꯤꯚ ꯑꯣꯏꯈꯤꯕ ꯑꯄꯨꯟꯕ ꯃꯤꯑꯣꯏ 98,84,100 ꯌꯧꯈ꯭ꯔꯦ꯫ ꯁ꯭ꯇꯦꯠ ꯑꯁꯤꯗ ꯍꯧꯖꯤꯛ ꯐꯥꯎꯕꯗ ꯁꯣꯏꯜ ꯍꯦꯜꯊ ꯀꯥꯔꯗ 1,25,494 ꯔꯣꯝ ꯂꯧꯃꯤꯁꯤꯡꯗ ꯌꯦꯟꯊꯣꯛꯈ꯭ꯔꯦ꯫ ꯑꯃꯔꯣꯝꯗ, ꯑꯣꯏꯜ ꯄꯥꯝ ꯀꯜꯇꯤꯚꯦꯁꯟ ꯇꯧꯅꯕ ꯁ꯭ꯇꯦꯠ ꯑꯁꯤꯒꯤ ꯗꯤꯁꯇ꯭ꯔꯤꯛ ꯇꯔꯨꯛꯇ ꯂꯝ ꯍꯦꯛꯇꯔ 66,652 ꯔꯣꯝ ꯃꯁꯛ ꯈꯪꯗꯣꯛꯂꯦ ꯍꯥꯏꯅ ꯑꯦꯒ꯭ꯔꯤꯀꯜꯆꯔ ꯃꯤꯅꯤꯁꯇꯔ ꯑꯣ ꯂꯨꯈꯣꯏꯅ ꯐꯣꯡꯗꯣꯛꯈ꯭ꯔꯦ꯫ ꯋꯥꯐꯝ ꯑꯁꯤꯡ ꯑꯁꯤ BJP Manipur ꯄ꯭ꯔꯗꯦꯁꯀꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯍꯥꯏꯈꯤꯕꯅꯤ꯫ ꯄꯥꯎꯒꯤ ꯃꯤꯐꯝ ꯑꯗꯨꯗ ꯁꯔꯨꯛ ꯌꯥꯈꯤꯕ ꯄꯥꯔꯇꯤ ꯑꯁꯤꯒꯤ ꯋꯥꯉꯥꯡꯂꯣꯏ CH ꯕꯤꯖꯣꯏꯅ ꯍꯥꯏꯈꯤꯕꯗ, ꯂꯧꯃꯤꯁꯤꯡꯗ ꯀꯥꯟꯅꯕ ꯄꯤꯒꯗꯕ ꯐꯥꯔꯃꯔꯁ ꯑꯦꯛ ꯑꯍꯨꯝ ꯑꯁꯤ ꯑꯣꯄꯣꯖꯤꯁꯟ ꯄꯥꯔꯇꯤꯅ ꯈꯨꯠꯂꯥꯏ ꯑꯃ ꯑꯣꯏꯅ ꯁꯤꯖꯤꯟꯅꯗꯨꯅ ꯂꯧꯃꯤꯁꯤꯡꯗ ꯑꯦꯛ ꯑꯍꯨꯝ ꯑꯁꯤꯕꯨ ꯂꯥꯟꯅ ꯎꯍꯟꯅꯕ ꯍꯣꯠꯅꯔꯦ꯫ ꯉꯁꯤ ꯑꯌꯨꯛ ꯅꯣꯡꯉꯥꯜꯂꯝꯗꯥꯏꯗ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯅꯣꯡꯃꯩꯕꯨꯡ ꯁꯦꯔꯥꯝ ꯂꯩꯔꯛꯇ ꯂꯩꯕ ꯁꯦꯔꯥꯝ ꯁꯁꯤ ꯀꯨꯃꯥꯔ, ꯆꯍꯤ 59, ꯑꯄꯣꯛꯄ ꯂꯩꯈꯤꯗ꯭ꯔꯕ S ꯑꯉꯧꯕ ꯀꯧꯕ ꯑꯃꯒꯤ ꯊꯣꯡꯒꯥꯜ ꯃꯅꯥꯛꯇ ꯁꯛꯈꯪꯗꯕꯁꯤꯡꯅ ꯕꯣꯝ ꯂꯪꯁꯤꯟꯗꯨꯅ ꯄꯣꯈꯥꯏꯍꯜꯂꯝꯂꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯊꯧꯗꯣꯛ ꯑꯁꯤ ꯑꯌꯨꯛꯀꯤ ꯄꯨꯡ 4ꯒ ꯃꯤꯅꯤꯠ 18 ꯔꯣꯝ ꯆꯠꯄ ꯃꯇꯝꯗ ꯊꯣꯛꯈꯤꯕꯅꯤ꯫ ꯕꯣꯝ ꯄꯣꯈꯥꯏꯕꯒꯤ ꯊꯧꯗꯣꯛ ꯑꯗꯨꯗ ꯁꯦꯔꯥꯝ ꯁꯁꯤ ꯀꯨꯃꯥꯔꯒꯤ ꯁꯥꯕ ꯂꯣꯏꯗ꯭ꯔꯤꯕ ꯌꯨꯝꯒꯤ ꯊꯣꯡꯅꯥꯎꯒꯤ ꯃꯤꯡꯁꯦꯜ, ꯋꯥꯇꯔ ꯄꯥꯏꯞ ꯐꯤꯇꯤꯡ ꯑꯃꯗꯤ ꯋꯥꯜꯒꯤ ꯁꯔꯨꯛ ꯈꯔꯗ ꯑꯀꯥꯏ ꯑꯇꯣꯏ ꯊꯣꯛꯈꯤ꯫ ꯍꯧꯈꯤꯕ ꯅꯕꯦꯝꯕꯔ 19ꯗ ꯇꯥꯡꯈꯝ ꯑꯋꯥꯡ ꯂꯩꯀꯥꯏꯗꯒꯤ NG ꯁꯟꯙ꯭ꯌꯥꯔꯥꯅꯤꯗ ꯊꯣꯛꯈꯤꯕ ꯅꯝꯖꯥ ꯅꯝꯊꯦꯛꯅꯕꯒꯤ ꯂꯥꯏꯕꯛ ꯊꯤꯕ ꯊꯧꯗꯣꯛ ꯑꯗꯨꯒꯤ ꯑꯆꯨꯝꯕ ꯋꯥꯌꯦꯜ ꯐꯪꯍꯟꯅꯅꯕ JACꯅ ꯄꯤꯈꯤꯕ ꯃꯇꯝ ꯊꯥ ꯑꯁꯤꯒꯤ ꯇꯥꯡ 15 ꯑꯗꯨ ꯃꯇꯝ ꯈꯔ ꯁꯥꯡꯗꯣꯛꯂꯦ ꯍꯥꯏꯅ JACꯒꯤ ꯁ꯭ꯄꯣꯛꯁꯄꯥꯔꯁꯟ ꯗꯤꯖꯦꯟ ꯅꯣꯡꯊꯣꯝꯕꯝꯅ ꯐꯣꯡꯗꯣꯔꯛꯂꯤ꯫ ꯅꯨꯄꯤ ꯃꯆꯥ ꯑꯃꯕꯨ ꯏꯖꯠ ꯃꯥꯡꯍꯟꯕꯇ ꯅꯠꯇꯅ ꯁꯤꯔꯦ ꯍꯥꯏꯅ ꯍꯨꯟꯗꯣꯛꯂꯝꯕꯗ ꯆꯦꯟꯅꯕ ꯃꯤꯑꯣꯏ ꯑꯃꯕꯨ ꯑꯁꯨꯛ ꯀꯨꯏꯕ ꯃꯇꯝ ꯑꯁꯤ ꯐꯥꯎꯕ ꯂꯩꯉꯥꯛꯅ ꯑꯦꯛꯁꯟ ꯂꯧꯈꯠꯄꯤꯗꯕ ꯑꯁꯤ ꯂꯥꯏꯕꯛ ꯊꯤꯕꯅꯤ꯫ ꯊꯥ ꯑꯁꯤꯒꯤ 31 ꯐꯥꯎꯕꯒꯤ ꯃꯅꯨꯡꯗ ꯀꯦꯁ ꯑꯁꯤꯒꯤ ꯃꯇꯥꯡꯗ ꯑꯆꯨꯝꯕ ꯋꯥꯌꯦꯜ ꯐꯪꯍꯟꯗ꯭ꯔꯕꯗꯤ ꯃꯈꯥ ꯇꯥꯅ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯜꯂꯒꯅꯤ ꯍꯥꯏꯈꯤ꯫ ꯏꯁꯣꯔ ꯅꯤꯡꯕ ꯍꯥꯏꯕꯁꯤ ꯙꯔꯃ ꯈꯨꯗꯤꯡꯃꯛꯀꯤꯅꯤ꯫ ꯃꯤꯑꯣꯏꯕ ꯑꯩꯈꯣꯏꯕꯨ ꯁꯦꯝꯕꯤ ꯁꯥꯕꯤꯔꯛꯄ ꯏꯁꯣꯔ ꯑꯃ ꯂꯩ ꯍꯥꯏꯕꯁꯤ ꯀꯥꯎꯅꯕꯗꯒꯤ ꯉꯁꯤꯒꯤ ꯈꯨꯟꯅꯥꯏꯗ ꯊꯛꯁꯤ ꯈꯥꯁꯤ ꯍꯟꯊꯔꯛꯄꯒꯤ ꯑꯆꯧꯕ ꯃꯔꯝ ꯑꯃꯅꯤ ꯍꯥꯏꯅ ꯍꯩꯔꯣꯛ ACꯒꯤ MLA doctor Thokchom ꯔꯥꯙꯦꯁ꯭ꯌꯥꯝꯅ ꯐꯣꯡꯗꯣꯛꯈ꯭ꯔꯦ꯫ ꯋꯥꯐꯝ ꯑꯁꯤ ꯉꯁꯤ ꯍꯩꯔꯣꯛ ꯄꯥꯔꯠ 3 ꯉꯥꯔꯧꯊꯦꯜ ꯂꯩꯀꯥꯏꯗ ꯅꯧꯅ ꯁꯥꯕ ꯂꯥꯏꯁꯪ ꯑꯃ ꯁꯪꯒꯥꯕꯒꯤ ꯊꯧꯔꯝꯗ ꯁꯔꯨꯛ ꯌꯥꯔꯗꯨꯅ MLA doctor ꯔꯥꯙꯦꯁ꯭ꯌꯥꯝꯅ ꯍꯥꯏꯈꯤꯕꯅꯤ꯫ ꯊꯤꯌꯦꯇꯔꯅ ꯄꯤꯔꯤꯕ ꯃꯒꯨꯟꯁꯤꯡ ꯉꯁꯤꯒꯤ ꯍꯧꯔꯛꯂꯤꯕ ꯃꯤꯔꯣꯜꯅ ꯈꯪꯕꯒ ꯂꯣꯏꯅꯅ ꯇꯨꯡꯒꯤ ꯈꯨꯟꯅꯥꯏ ꯑꯁꯤꯕꯨ ꯑꯐꯕ ꯃꯥꯏꯀꯩꯗ ꯄꯨꯅꯕ ꯍꯣꯠꯅꯁꯤ ꯍꯥꯏꯅ ꯂꯣꯛ ꯁꯚꯥꯒꯤ MP doctor RK ꯔꯟꯖꯟꯅ ꯐꯣꯡꯗꯣꯛꯈ꯭ꯔꯦ꯫ ꯋꯥꯐꯝ ꯑꯁꯤ ꯉꯁꯤ ꯀ꯭ꯋꯥꯀꯩꯊꯦꯜ ꯃꯌꯥꯏ ꯀꯣꯏꯕꯤ ꯃꯃꯥꯡ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯗ ꯄꯣꯜ ꯁ꯭ꯇꯥꯔ ꯊꯤꯌꯦꯇꯔ ꯂꯤꯡꯈꯠꯈꯤꯕꯒꯤ ꯇꯔꯨꯛꯂꯛ ꯁꯨꯕ ꯃꯄꯣꯛ ꯀꯨꯝꯑꯣꯟ ꯊꯧꯔꯝꯗ ꯁꯔꯨꯛ ꯌꯥꯔꯗꯨꯅ ꯍꯥꯏꯈꯤꯕꯅꯤ꯫